ꯑꯩꯈꯣꯏꯅ ꯇꯥꯏꯕ ꯁꯤꯠꯇꯗꯅ ꯍꯧꯖꯤꯛ ꯑꯩꯈꯣꯏꯒꯤ ꯂꯧꯃꯤ ꯀꯌꯥ ꯑꯃꯨꯛ ꯐꯧ ꯑꯃꯨꯛ ꯂꯣꯛꯄꯒꯤ ꯇꯥꯟꯖꯥꯁꯤ ꯌꯧꯔꯛꯄꯗ ꯍꯥꯟꯅꯒꯤ ꯂꯩꯔꯤꯕ ꯐꯧꯁꯤꯗ ꯑꯃꯨꯛ ꯊꯝꯐꯝ ꯂꯩꯇꯕꯒꯤ ꯑꯋꯥꯕ ꯂꯩꯗꯅ ꯂꯧꯃꯤꯁꯤꯡꯁꯤ ꯑꯋꯥꯕ ꯊꯦꯡꯅꯔꯦ꯫ ꯁꯤꯒꯨꯝꯕ ꯐꯧꯁꯤ ꯑꯩꯈꯣꯏ ꯁꯔꯀꯥꯔꯒꯤ ꯃꯥꯏꯀꯩꯗꯒꯤ ꯅꯠꯇ꯭ꯔꯒ ꯃꯔꯤ ꯂꯩꯅꯕ ꯗꯤꯄꯥꯔꯠꯃꯦꯟꯗꯒꯤ ꯑꯩꯈꯣꯏꯅ ꯐꯧꯁꯤꯡꯁꯤ ꯂꯧꯁꯤꯟꯕꯤꯔꯒ ꯂꯧꯃꯤꯗꯒꯤ ꯑꯩꯈꯣꯏꯅ ꯆꯪꯈꯤꯕ ꯁꯦꯟꯗꯣ ꯍꯟꯖꯤꯟꯅꯕꯒꯤꯗꯃꯛꯇ ꯂꯧꯃꯤ ꯑꯃ ꯑꯣꯏꯅ ꯍꯤꯡꯅꯕꯒꯤ ꯔꯥꯏꯠꯇꯨ ꯄꯤꯕꯤꯕ ꯄꯥꯝꯖꯩ꯫ ꯂꯣꯏꯅꯅ ꯑꯩꯈꯣꯏꯅ ꯑꯁꯤꯒꯨꯝꯕ ꯐꯧꯁꯤ ꯊꯥꯕꯗ ꯈꯨꯗꯣꯡꯆꯥꯗꯕ ꯂꯥꯛꯄꯅ ꯃꯔꯝ ꯑꯣꯏꯔꯀꯥꯟꯗ ꯐꯧ ꯅꯠꯇꯕ ꯑꯇꯣꯞꯄ ꯚꯦꯖꯤꯇꯦꯕꯜꯁꯤꯡ ꯑꯩꯈꯣꯏꯒꯤ ꯃꯅꯤꯄꯨꯔꯗ ꯃꯄꯥꯟꯗꯒꯤ ꯄꯨꯁꯤꯜꯂꯛꯄꯒꯤ ꯑꯁꯤꯒꯨꯝꯕ ꯁꯦꯟ ꯆꯠꯈꯤꯕ ꯌꯥꯕ ꯀꯌꯥ ꯑꯃꯗ ꯀꯥꯟꯅꯅꯕꯒꯤꯗꯃꯛꯇ, ꯆꯠꯈꯤꯗꯅꯕꯒꯤꯗꯃꯛꯇ ꯑꯩꯈꯣꯏꯅ ꯀꯟꯅ ꯍꯣꯠꯅꯖꯕ, ꯃꯅꯤꯄꯨꯔꯒꯤ ꯂꯧꯃꯤ ꯄ꯭ꯔꯖꯥ ꯀꯌꯥꯅ ꯍꯣꯠꯅꯖꯕꯗ ꯈꯨꯗꯣꯡꯆꯥꯗꯕ ꯀꯌꯥ ꯑꯃ ꯑꯩꯈꯣꯏ ꯊꯦꯡꯅꯩ꯫ ꯑꯗꯨꯒ ꯑꯩꯈꯣꯏꯅ ꯍꯧꯖꯤꯛ ꯍꯧꯖꯤꯛ ꯃꯅꯥ ꯃꯁꯤꯡꯁꯤꯡꯁꯤ ꯊꯥꯔꯒꯗꯤ ꯑꯩꯈꯣꯏꯅ ꯐꯧꯗꯒꯤ ꯈꯤꯇꯪ ꯅꯥꯊꯩꯔꯒ ꯂꯧꯃꯤ ꯈꯔꯅ ꯑꯩꯈꯣꯏ ꯌꯥꯝ ꯀꯟꯅ ꯍꯣꯠꯅꯕ ꯋꯥꯏꯒꯥꯏꯒꯨꯝꯕ, ꯕꯤꯁꯦꯟꯄꯨꯔꯒꯨꯝꯕꯗ ꯑꯩꯈꯣꯏ ꯍꯧꯖꯤꯛ ꯆꯪꯁꯤꯟꯕ ꯑꯩꯈꯣꯏꯅ ꯊꯦꯡꯅꯖꯩ꯫ ꯑꯃꯁꯨꯡ ꯑꯩꯈꯣꯏ ꯍꯛꯊꯦꯡꯅꯅ ꯃꯅꯥ ꯃꯁꯤꯡ ꯈꯛꯇꯪ ꯐꯧ ꯇꯣꯛꯊꯣꯛꯑꯒ ꯊꯥꯕ ꯍꯣꯠꯅꯖꯕ ꯂꯧꯃꯤꯁꯤꯡꯒꯤ ꯃꯅꯨꯡꯗ ꯑꯩꯈꯣꯏꯁꯨ ꯑꯃꯅꯤ꯫ ꯑꯁꯤꯒꯨꯝꯕ ꯐꯧꯒꯤ ꯂꯧꯕꯨꯛꯁꯤꯡꯁꯤꯗ ꯊꯥꯕ ꯃꯇꯝꯗ ꯑꯩꯈꯣꯏꯅ ꯊꯦꯡꯅꯕ ꯁꯃꯁ꯭ꯌꯥ ꯈꯔ ꯄꯥꯎꯗꯝꯖꯕꯗ, ꯑꯩꯈꯣꯏ ꯐꯧ ꯊꯥꯎꯒꯤ ꯃꯃꯜꯁꯤ ꯌꯥꯝꯅ ꯇꯥꯡꯈꯠꯈꯤꯕ, ꯑꯩꯈꯣꯏꯅ ꯏꯁꯤꯡꯁꯤ ꯄꯥꯝꯕꯤ ꯊꯥꯕ ꯃꯇꯝꯗ ꯏꯁꯤꯡꯁꯤ ꯏꯔꯤꯒꯦꯁꯟ ꯄꯤꯕ ꯃꯇꯝꯗ ꯄꯋꯥꯔꯁꯤ ꯑꯩꯈꯣꯏ ꯏꯂꯦꯛꯇ꯭ꯔꯤꯛ ꯄꯋꯥꯔ ꯁꯤꯖꯤꯟꯅꯔꯒꯗꯤ ꯑꯩꯈꯣꯏꯅ ꯄꯩꯁꯥꯁꯤ ꯑꯁꯨꯛꯀꯤ ꯃꯇꯤꯛ ꯁꯦꯞ ꯇꯧꯕ, ꯑꯗꯨꯒ ꯊꯥꯎ ꯂꯩꯕꯗ ꯁꯤꯖꯤꯟꯅꯒꯗꯕ ꯄꯩꯁꯥꯗꯨꯅ ꯑꯩꯈꯣꯏꯅ ꯐꯔꯇꯤꯂꯥꯏꯖꯔꯒꯨꯝꯕ, ꯑꯗꯒꯤꯗꯤ ꯑꯩꯈꯣꯏꯅ ꯇꯤꯜꯍꯥꯠ ꯍꯤꯗꯥꯛ ꯅꯠꯇ꯭ꯔꯒ ꯐꯪꯒꯤꯁꯥꯏꯠꯀꯨꯝꯕ ꯂꯩꯕꯗ ꯁꯤꯖꯤꯟꯅꯔꯒꯗꯤ, ꯁꯤꯠ ꯂꯩꯕꯒꯨꯝꯕꯗ ꯁꯤꯖꯤꯟꯅꯔꯒꯗꯤ ꯑꯩꯈꯣꯏ ꯑꯗꯨꯛꯀꯤ ꯃꯇꯤꯛ ꯏꯀꯣꯅꯣꯃꯤ ꯑꯣꯏꯒꯅꯤ ꯑꯃꯁꯨꯡ ꯁꯦꯟꯗꯣꯡ ꯂꯩꯒꯅꯤ꯫ ꯃꯔꯝꯁꯤꯅ ꯐꯧꯒꯤ ꯂꯧꯕꯨꯛꯁꯤꯡ ꯈꯨꯗꯤꯡꯃꯛꯇ ꯑꯩꯈꯣꯏ ꯏꯂꯦꯛꯇ꯭ꯔꯤꯛ ꯄꯋꯥꯔꯁꯦ ꯌꯧꯍꯟꯕꯤꯕ ꯑꯃꯁꯨꯡ ꯃꯗꯨ ꯁꯕꯁꯤꯗꯤ ꯑꯣꯏꯅ ꯄꯤꯕꯤꯔꯒꯗꯤ ꯑꯩꯈꯣꯏ ꯂꯧꯃꯤꯁꯤ ꯆꯥꯎꯈꯠꯀꯅꯤ ꯑꯃꯁꯨꯡ ꯃꯅꯤꯄꯨꯔꯒꯤ ꯃꯐꯝ ꯄꯨꯝꯅꯃꯛꯇ ꯂꯧꯃꯤꯅ ꯃꯄꯨꯡ ꯑꯣꯏꯕ, ꯍꯥꯏꯗꯤ ꯂꯧꯎ ꯁꯤꯡꯎꯅ ꯃꯄꯨꯡ ꯑꯣꯏꯕ ꯁꯤꯟꯐꯝꯅꯤꯅ ꯑꯩꯈꯣꯏꯅ ꯉꯁꯤ ꯏꯔꯝꯗꯝꯁꯤꯒꯤ ꯁꯔꯀꯥꯔꯒꯤ ꯃꯥꯏꯀꯩꯗ ꯂꯧꯃꯤꯒꯤꯗꯃꯛꯇ ꯈꯟꯕꯤꯗꯨꯅ ꯃꯩꯒꯤ ꯏꯂꯦꯛꯇ꯭ꯔꯤꯛꯀꯤ ꯄꯋꯥꯔꯁꯦ ꯂꯧꯕꯨꯛ ꯈꯨꯗꯤꯡꯃꯛꯇ ꯌꯧꯍꯟꯅꯕꯒꯤ ꯈꯨꯗꯣꯡꯆꯥꯕ ꯑꯃꯇꯪ ꯁꯤꯟꯕꯤꯔꯒꯗꯤ ꯑꯃꯁꯨꯡ ꯃꯗꯨꯁꯨ ꯁꯕꯁꯤꯗꯤ ꯑꯣꯏꯅ ꯄꯤꯕꯤꯔꯒꯗꯤ ꯃꯅꯤꯄꯨꯔꯒꯤ ꯂꯧꯃꯤꯒꯤ ꯃꯤꯀꯞ ꯊꯣꯛꯄ ꯍꯥꯏꯕꯗꯨ ꯑꯣꯏꯒꯅꯤ ꯈꯜꯂꯤ꯫ ꯑꯗꯨꯕꯨ ꯃꯁꯤꯒꯨꯝꯕ ꯁꯤꯠꯁꯤ ꯄꯤꯕ ꯃꯇꯝꯗ ꯑꯩꯈꯣꯏ ꯗꯤꯄꯥꯔꯠꯃꯦꯟꯅ ꯍꯛꯊꯦꯡꯅꯅ ꯂꯧꯃꯤꯁꯤꯡꯒ ꯂꯣꯏꯅꯅ ꯑꯃꯁꯨꯡ ꯂꯧꯃꯤꯁꯤꯡꯒꯤ ꯐꯤꯜꯗ ꯆꯠꯇꯅ ꯃꯈꯣꯏꯅ ꯊꯥꯔꯤꯕ ꯚꯦꯔꯥꯏꯇꯤꯁꯤ ꯀꯔꯤꯅꯣ ꯑꯃꯁꯨꯡ ꯀꯔꯤꯅ ꯃꯥꯏ ꯄꯥꯛꯏ ꯑꯃꯁꯨꯡ ꯃꯁꯤ ꯀꯔꯤꯅ ꯍꯦꯟꯅ ꯐꯩ ꯍꯥꯏꯕꯗꯨ ꯈꯟꯕꯤꯔꯀꯥꯟꯗ ꯁꯤꯠꯁꯤ ꯄꯤꯕ ꯂꯦꯞꯄꯤꯕ ꯑꯃꯁꯨꯡ ꯄꯤꯕꯤꯕ, ꯑꯗꯨ ꯁꯔꯨꯛ 10 ꯊꯣꯛꯄꯒꯤ ꯑꯃꯈꯛꯇꯪ ꯄꯤꯔꯁꯨ ꯂꯧꯃꯤꯗ ꯗꯔꯀꯥꯔ ꯑꯣꯏꯕꯗꯨ ꯈꯛꯇꯪ ꯄꯤꯕꯤꯕ, ꯗꯔꯀꯥꯔ ꯑꯣꯏꯗꯕ ꯁꯤꯠ ꯑꯃꯁꯨꯡ ꯂꯧꯃꯤꯅ ꯄꯥꯝꯗꯕ ꯑꯃꯁꯨꯡ ꯄꯣꯠꯊꯣꯛ ꯂꯩꯇꯕ ꯁꯤꯠ, ꯔꯦꯁꯤꯁꯇꯦꯟ ꯂꯩꯇꯕ ꯑꯣꯏꯗꯕ, ꯂꯥꯏꯅꯥ ꯇꯤꯟꯅꯥ ꯇꯥꯒꯟꯕ ꯁꯤꯠ ꯅꯠꯇ꯭ꯔꯒꯅ ꯄꯣꯠꯊꯣꯛ ꯂꯩꯇꯕ ꯁꯤꯠꯇ ꯀ꯭ꯋꯥꯂꯤꯇꯤ ꯁꯤꯠ ꯑꯣꯏꯅ ꯄꯤꯕꯤꯕꯒꯤ ꯃꯍꯨꯠꯇ ꯌꯥꯝꯅ ꯃꯔꯨ ꯑꯣꯏꯕ ꯃꯆꯪ ꯑꯣꯏꯕ ꯃꯅꯤꯄꯨꯔꯗ ꯑꯃꯁꯨꯡ ꯃꯐꯝꯁꯤꯗ ꯆꯥꯟꯅꯕ ꯅꯠꯇ꯭ꯔꯒ ꯂꯝꯗꯝꯗꯨꯗ ꯂꯩꯀꯥꯏꯗꯨꯗ ꯆꯥꯟꯅꯕ ꯁꯤꯠꯁꯦ ꯑꯈꯟꯅꯅ ꯄꯤꯕꯤꯔꯒꯗꯤ ꯌꯥꯝꯅ ꯃꯥꯏ ꯄꯥꯛꯄ ꯑꯩꯈꯣꯏꯒꯤ ꯗꯤꯄꯥꯔꯠꯃꯦꯟꯅ ꯂꯧꯃꯤꯗ ꯄꯥꯡꯕ ꯃꯇꯦꯡꯗ ꯈ꯭ꯋꯥꯏꯗꯒꯤ ꯑꯆꯧꯕ ꯃꯇꯦꯡ ꯄꯥꯡꯕ ꯑꯣꯏꯅ ꯊꯣꯛꯀꯅꯤ ꯍꯥꯏꯕꯁꯤꯃ ꯊꯝꯖꯅꯤꯡꯏ꯫